Lansing Purin pada pirakwa Ben Party sing aku ini sudah election pirak lo. Lansing Purin na kuak tanba jati babat inat ke jagoi thong Purin na ining thong da kuak kiklan pau tam ining thong na masih korok paling masih dah okey saya tu ki jauh biar ni okey lah tu bisi. Sekla semu kendam ba cacar bu sekla ini licet bapau bu ini tukar leceri santhong ba na pai aduna masih bahe si kumsi kumja sidi orang cici kan ba aduga awa ana taba khare pi amuk sekla semu sengaduna oh tanah awang pan pagi masih mahir itu na kumsi asi pada jaga apa aduga campur apa pada aduga pada supi macam aduga amuk show merem pan amuk pagi tu jaga merem pan pagi tu sini masih di Sabah nampau sungai itu, aduna, adu lagi amcu singkai pang pagi, masih bahaya sih na, kumsi si mamai dah sampai papa, adu benda kumpi, aduna, kuyuna suninga wani ngai oide, mamai dah Meragi tarani panba numisda pangjari batholo masi limbai na wai tang na sam a khoigi bai bu lai hak tuk tegi pangtuk tuna lakpa kwak tan bai ba du ma tholo maduni aduna ngasi ko na pangtuk chire ma pam sina koi wangkhai ngom le kai gi du gumba wall club ki community hall na pangtuk sagani adak si adak chai gi di nongpok natraga singkhai da pang wai na tam tegi sara ko di ye ga singkhai bai ga sa pang jabat aduna thalo masi pang bagi ko na nunggi wahan dokti
ꯀꯩꯅꯣ ꯍꯥꯏꯕ ꯃꯇꯝꯗ ꯆꯍꯤ ꯑꯁꯤꯗ ꯑꯩꯈꯣꯏꯒꯤ ꯂꯩꯕꯥꯛ ꯑꯁꯤꯗ ꯂꯥꯛꯀꯗꯕ ꯑꯩꯈꯣꯏ ꯂꯩꯕꯥꯛ ꯑꯁꯤꯕꯨ ꯃꯥꯡꯉꯁꯅꯨ ꯇꯥꯛꯑꯁꯅꯨ ꯑꯗꯨꯒ ꯑꯩꯈꯣꯏꯁꯦ ꯃꯨꯠꯂꯁꯅꯨ ꯍꯥꯏꯗꯅ ꯂꯥꯛꯀꯗꯕ ꯑꯗꯨꯒꯨꯝꯕ ꯌꯦꯛꯅꯕ ꯑꯗꯨꯒ ꯐꯠꯇꯕ ꯋꯥꯈꯜ ꯄꯨꯕ ꯃꯌꯥꯝ ꯑꯗꯣ ꯃꯁꯤ ꯑꯩꯈꯣꯏꯅ ꯄꯥꯡꯖꯔꯤꯕ ꯑꯩꯈꯣꯏꯒꯤ ꯂꯥꯏꯒꯤ ꯑꯣꯏꯕ ꯌꯥꯝꯅ ꯃꯔꯨ ꯍꯛꯄ ꯊꯧꯔꯝꯁꯤꯡ ꯑꯁꯦ ꯑꯩꯈꯣꯏꯅ ꯁꯦꯡꯅ ꯆꯨꯝꯅ ꯄꯥꯡꯖꯗꯅ ꯑꯗꯨꯒꯨꯝꯕ ꯌꯦꯛꯅ ꯇꯤꯡꯈꯪ ꯃꯌꯥꯝꯗꯣ ꯃꯔꯨ ꯐꯪꯅ ꯃꯨꯊꯠꯄ ꯉꯝꯅꯅꯕ ꯑꯩꯈꯣꯏꯅ ꯑꯗꯨꯃꯥꯏꯅ ꯄꯥꯡꯖꯕ ꯊꯧꯔꯝꯅꯤ ꯑꯗꯨ ꯃꯌꯥꯝꯅꯁꯨ ꯉꯁꯥꯏ ꯇꯥꯕꯤꯈ꯭ꯔꯦ ꯑꯩꯈꯣꯏꯅ ꯀ꯭ꯋꯥꯛ ꯇꯥꯟꯕꯒꯤ ꯑꯗꯨꯒ ꯑꯩꯈꯣꯏ ꯎꯆꯦꯛꯅ ꯄꯥꯏꯈꯤꯕꯒꯤ ꯑꯗꯨꯒꯨꯝꯕ ꯈꯨꯗꯝ ꯑꯗꯨꯒ ꯉꯁꯤꯒꯤꯁꯤꯗ ꯆꯥꯎꯔꯥꯛꯅ ꯍꯥꯏꯔꯤꯕꯁꯤ ꯑꯩꯈꯣꯏꯒꯤ ꯆꯍꯤꯁꯤ ꯌꯥꯝꯅ ꯐꯕ ꯆꯍꯤꯗꯤ ꯑꯣꯏꯗꯦ ꯈꯔ ꯑꯋꯥ ꯑꯅꯥ ꯑꯗꯨꯝ ꯇꯨꯔꯩ ꯂꯩ ꯆꯦꯟꯕ ꯂꯩꯒꯅꯤ ꯑꯗꯨꯕꯨ ꯑꯩꯈꯣꯏꯅ ꯀꯟꯅ ꯍꯣꯠꯅꯔꯒꯗꯤ ꯃꯃꯩꯊꯪꯗ ꯑꯩꯈꯣꯏ ꯃꯩꯇꯩꯁꯤꯡꯅ ꯃꯥꯏ ꯄꯥꯛꯄꯒꯤ ꯑꯗꯨꯒꯨꯝꯕ ꯂꯝꯕꯤꯗꯣ ꯁꯣꯏꯗꯅ ꯂꯥꯛꯀꯅꯤ ꯍꯥꯏꯕꯒꯤ ꯑꯗꯨꯒꯨꯝꯕ ꯀ꯭ꯋꯥꯛꯀꯤ ꯑꯩꯈꯣꯏꯒꯤ ꯄꯥꯎꯖꯦꯜ ꯍꯥꯏꯒꯗ꯭ꯔꯥ ꯄꯥꯎꯇꯥꯛꯇꯨ ꯑꯗꯨꯃꯥꯏꯅ ꯄꯤꯕꯤ ꯑꯗꯨꯅ ꯑꯩꯒꯤ ꯃꯥꯏꯀꯩꯗꯒꯤꯁꯨ ꯑꯩꯈꯣꯏꯅ ꯉꯁꯤ ꯄꯥꯡꯖꯔꯤꯕ ꯊꯧꯔꯝꯁꯤ ꯑꯩꯈꯣꯏꯒꯤ ꯏꯅꯥꯠꯀꯤ ꯑꯣꯏꯕ ꯏꯄꯥ ꯏꯄꯨꯅ ꯂꯨꯅ ꯊꯝꯃꯝꯕ ꯑꯗꯨꯒꯨꯝꯕ ꯊꯧꯔꯝ ꯑꯗꯨꯅꯤ ꯑꯗꯨꯅ ꯌꯥꯝꯅ ꯍꯦꯟꯅ ꯑꯩꯈꯣꯏ ꯂꯩꯕꯥꯛꯀꯤ ꯑꯋꯥꯕꯁꯤ ꯂꯩꯕꯅꯤꯅ ꯑꯩꯈꯣꯏ ꯍꯔꯥꯎ ꯀꯨꯝꯍꯩꯔꯣꯝꯗ ꯑꯩꯈꯣꯏ ꯆꯪꯁꯤꯟꯖꯗꯦ ꯇꯧꯗꯕ ꯌꯥꯗꯕ ꯂꯥꯏꯒꯤ ꯊꯧꯔꯝꯁꯤꯡ ꯑꯗꯨꯒ ꯏꯅꯥꯠꯀꯤ ꯖꯒꯣꯏ ꯏꯁꯩ ꯈꯔ ꯑꯩꯈꯣই ꯍꯥꯞꯄ ꯅꯠꯇꯅ ꯑꯇꯣꯞꯄꯗꯤ ꯍꯥꯞꯆꯗꯦ ꯑꯗꯨꯅ ꯁꯤꯒꯨꯝꯕ ꯊꯧꯔꯝ ꯑꯁꯤ ꯄꯥꯡꯕꯁꯤꯅ ꯑꯩꯈꯣꯏꯒꯤ ꯂꯩꯕꯥꯛ ꯑꯁꯤꯗ ꯆꯍꯤ ꯑꯃꯒ ꯊꯥ 8-9 ꯍꯦꯟꯅ ꯋꯥꯔꯛꯏꯕ ꯑꯁꯤꯒꯨꯝꯕ ꯑꯋꯥꯕꯁꯦ ꯑꯩꯈꯣꯏ ꯀꯣꯛꯄ ꯑꯣꯏꯔꯁꯅꯨ ꯀ꯭ꯋꯥꯛ ꯄꯥꯏꯈꯤꯕꯒꯤꯗꯣ ꯉꯁꯥꯏ ꯍꯥꯏꯕꯤꯕꯗ ꯏꯍꯥꯟ ꯍꯥꯟꯕꯗ ꯁꯟꯊꯣꯡꯗ ꯄꯥꯏ ꯍꯥꯏ ꯑꯗꯣ ꯁꯟꯊꯣꯡꯗ ꯄꯥꯏꯕꯁꯤ ꯑꯩꯈꯣꯏꯒꯤ ꯀꯔꯤꯕ ꯑꯩꯈꯣꯏꯒꯤ ꯍꯨꯔꯥꯟ ꯆꯤꯟꯊꯤ ꯈꯔ ꯀꯜꯂꯤ ꯍꯥꯏ ꯑꯗꯒꯤ ꯑꯃꯨꯛ ꯁꯟꯊꯣꯡꯗꯒꯤ ꯂꯥꯛꯑꯒ ꯑꯩꯈꯣꯏ ꯀꯧꯕ꯭ꯔꯨꯔꯣꯝꯗ ꯍꯥꯏꯕ ꯃꯥꯜꯂꯦ ꯃꯁꯤꯅ ꯑꯩꯈꯣꯏꯒꯤ ꯆꯥꯍꯣꯡ ꯑꯍꯣꯡꯕ ꯑꯗꯒꯤ ꯑꯃꯨꯛ ꯀꯧꯕ꯭ꯔꯨꯗꯒꯤ ꯂꯥꯛꯑꯒ ꯑꯩꯈꯣꯏ ꯆꯤꯡꯈꯩꯔꯣꯝꯗ ꯄꯥꯏ ꯍꯥꯏꯕ ꯃꯩꯔꯝꯗ ꯄꯥꯏꯕꯁꯤꯅ ꯈꯔ ꯑꯩꯈꯣꯏꯒꯤ ꯑꯋꯥ ꯑꯅꯥ ꯑꯗꯨꯃꯥꯏꯅ ꯂꯩꯒꯅꯤ ꯑꯗꯨꯒ ꯂꯥꯁꯇ ꯑꯩꯈꯣꯏꯒꯤ ꯆꯤꯡꯈꯩꯔꯣꯝꯗ ꯂꯥꯛꯄꯁꯦ ꯃꯁꯤꯁꯤꯅ ꯑꯩꯈꯣꯏꯒꯤ ꯃꯃꯩꯊꯪꯗ ꯑꯩꯈꯣꯏꯒꯤ ꯋꯥꯔꯨꯔꯒꯁꯨ ꯑꯩꯈꯣꯏꯒꯤ ꯃꯥꯏ ꯄꯥꯛꯄꯗꯣ ꯃꯗꯨ ꯁꯣꯏꯗꯅ ꯑꯣꯏꯒꯅꯤ ꯑꯗꯨꯅ ꯑꯩꯈꯣꯏꯒꯤ ꯅꯤꯡꯍꯟꯅꯗꯅ ꯑꯩꯈꯣꯏ ꯍꯣꯠꯅꯕ ꯀꯜꯂꯨ ꯁꯨꯡꯁꯣꯏ ꯁꯣꯏꯗꯅ ꯑꯩꯈꯣꯏ ꯃꯩꯇꯩꯅ ꯃꯥꯏ ꯄꯥꯛꯀꯅꯤ ꯍꯥꯏꯕꯁꯦ ꯁꯨꯃꯥꯏꯅ ꯊꯝꯕꯤ